ꯍꯦꯜꯂꯣ ꯃꯌꯥꯝ, ꯑꯩꯈꯣꯏ ꯀꯣꯏꯕ ꯍꯜꯂꯛꯑꯒ ꯕꯣꯁꯤꯁꯇ ꯃꯟꯗꯤꯔ ꯁꯣꯝꯗꯒꯤ ꯂꯣꯏ ꯂꯥꯏꯁꯤꯡꯗꯣ ꯈꯨꯔꯨꯝꯕ ꯍꯜꯂꯛꯑꯒ ꯑꯃꯨꯛ ꯌꯨꯝꯗ ꯆꯥꯛꯀ ꯊꯣꯡꯉꯒ ꯆꯥꯔꯒ ꯑꯃꯨꯛꯀ ꯑꯃꯨꯛ ꯖꯨꯗ ꯀꯣꯏꯕ ꯆꯠꯇꯣꯏꯅꯤ꯫ ꯏꯂꯤꯁꯥ ꯐꯖꯅ ꯊꯣꯡꯊꯔꯦ꯫ ꯐꯖꯅ ꯆꯥꯔꯒ ꯖꯨ ꯑꯃꯨꯛ ꯀꯣꯏꯔꯨꯔꯒꯦ ꯃꯌꯥꯝ꯫ ꯌꯦꯡꯃꯤꯟꯅ꯫ ꯑꯩꯈꯣꯏ ꯖꯨꯗ ꯑꯃꯨꯛ ꯂꯥꯛꯑꯦ, ꯐꯝꯃꯤ꯫ ꯁꯤꯗꯅꯦ ꯃꯤꯁꯤꯡꯗꯣ ꯑꯊꯥꯞꯄꯗꯩ ꯂꯥꯛꯄꯅꯤꯅ ꯂꯒꯦꯖ ꯁꯤꯗ ꯊꯝꯗꯣꯏꯕ, ꯃꯣꯏꯒꯤ ꯕꯦꯒ ꯀꯩꯀꯩꯗꯣ꯫ ꯁꯤꯗꯅꯦ꯫ ꯂꯣꯀꯔꯗ ꯂꯣꯛ ꯁꯤꯁꯇꯦꯝ ꯂꯩꯌꯦꯕ꯫ ꯑꯣꯂꯥꯡ ꯑꯣꯂꯥꯡ꯫ ꯑꯩ ꯉꯥꯛꯇꯪ ꯐꯝꯃꯤꯀꯣ, ꯑꯗꯨꯒ ꯚꯤꯗꯤꯑꯣ ꯇꯧꯍꯧꯔꯤꯅꯤ꯫ ꯃꯤꯗꯤ ꯃꯌꯥꯝ ꯑꯃ ꯂꯥꯛꯏ꯫ ꯅꯨꯡꯁꯥꯁꯦ ꯁꯥꯕꯅ꯫ ꯁꯤ ꯂꯣꯀꯔꯗ ꯁꯨꯃꯥꯏꯅ ꯄꯣꯠ ꯆꯩ ꯊꯝꯃꯤ ꯃꯣꯏ ꯑꯊꯥꯞꯄꯗꯩ ꯂꯥꯛꯄ ꯃꯤꯒꯤ꯫ ꯑꯁꯤ ꯂꯧꯊꯣꯛꯑꯦ ꯈꯔꯅ, ꯑꯗꯨꯒ ꯖꯨ ꯌꯦꯡꯕ ꯆꯠꯂꯤ꯫ ꯁꯤꯅꯁꯨ ꯕꯦꯒꯁꯦ ꯁꯨꯃꯥꯏꯅ ꯄꯨꯔꯦ꯫ ꯁꯤ ꯂꯣꯀꯔꯗꯩ ꯂꯧꯊꯣꯛꯏꯅꯦ꯫ ꯁꯤꯁꯇꯦꯝ ꯂꯩꯌꯦꯕ ꯁꯤꯁꯦ꯫ ꯍꯥꯏꯗꯤ ꯌꯥꯝ ꯐꯖ ꯀꯟꯁꯇ꯭ꯔꯛꯁꯟ ꯋꯥꯔꯛꯁꯨ ꯆꯠꯂꯤ, ꯍꯥꯏꯗꯤ ꯇꯧꯔꯤ꯫ ꯑꯗꯣ ꯁꯤꯒꯁꯦ ꯖꯨꯁꯦ ꯃꯁꯛ ꯈꯪꯉꯔꯣꯏ, ꯐꯖ ꯁꯦꯝꯒꯠꯂꯤ꯫ ꯃꯤꯁꯦ ꯑꯁꯦ ꯄꯨꯡ 8ꯗꯩ ꯂꯥꯛꯑꯒ ꯄꯨꯡ 4:30ꯗ, 4:30ꯗ ꯄꯣꯠ ꯄꯨꯁꯟꯅ ꯆꯪꯕ ꯄꯤꯗꯦ, ꯏꯁꯤꯡ ꯄꯨꯁꯟꯕ ꯄꯤꯗꯦ, ꯑꯥꯏꯁ ꯀ꯭ꯔꯤꯝ ꯄꯨꯁꯟꯕ ꯄꯤꯗꯦ, ꯆꯥꯊꯣꯛꯑꯒ ꯆꯠꯂꯨ ꯍꯥꯏ꯫ ꯑꯥꯏꯁ ꯀ꯭ꯔꯤꯝꯁꯨ, ꯗꯣꯏꯁꯨ, ꯑꯗꯨꯒ ꯕꯣꯇꯜ ꯑꯝꯇ ꯄꯨꯁꯟꯕ ꯄꯤꯗꯦ꯫ ꯑꯗꯣ ꯁꯖꯤꯁꯦ꯫ ꯐꯥꯜꯇꯨ ꯐꯥꯜꯇꯨ ꯎꯆꯦꯛꯇꯣ ꯌꯦꯡꯅꯤꯡꯗ꯭ꯔꯤꯅꯦ꯫ ꯀꯔꯤ? ꯈꯪꯗꯦ, ꯑꯗꯨꯗꯤ ꯄ꯭ꯔꯣꯕꯥꯜ꯫ ꯈꯪꯗꯦ, ꯄ꯭ꯔꯣꯕꯥꯜꯅ ꯇꯧꯔꯤꯅꯦ꯫ ꯇꯤꯀꯦꯠ ꯀꯌꯥꯝ ꯂꯧꯒꯦ, ꯄ꯭ꯔꯣꯕꯥꯜ? 120꯫ 121꯫ ꯉꯁꯤ ꯁꯟꯗꯦ 11 ꯇꯀꯥ ꯂꯧꯔꯦ꯫ 10 ꯇꯀꯥꯅꯤ ꯑꯉꯥꯡꯒꯤ꯫ 11꯫ 13꯫ 13꯫ ꯅꯠꯇꯦ, ꯑꯩꯈꯣꯏ ꯃꯤ, ꯑꯩꯈꯣꯏ ꯃꯉꯥ꯫ ꯆꯥꯛ ꯆꯥ ꯍꯖꯝ ꯑꯣꯏꯗꯣꯔꯦ꯫ ꯑꯩꯈꯣꯏ ꯑꯣꯈꯥꯛ ꯄꯥꯔꯦꯍꯦ ꯃꯤꯅ ꯍꯥꯏ꯫ ꯆꯥꯛ ꯂꯥꯝꯃꯦ꯫ ꯊꯣꯡꯗ ꯂꯝꯕꯤꯗ ꯁꯥ ꯁꯥꯔꯕꯅꯦ꯫ ꯅꯨꯡꯉꯥꯏꯕ꯭ꯔꯥ? ꯅꯨꯡꯉꯥꯏꯇ꯭ꯔꯣ? ꯁꯤ ꯈꯨꯝꯕꯤ꯫ ꯅꯪ ꯂꯩꯍꯧꯔꯣ꯫ ꯅꯨꯡꯉꯥꯏꯇ꯭ꯔꯥ? ꯑꯗꯨꯒꯨꯝꯕꯗꯅ ꯃꯈꯣꯡꯗꯣ ꯁꯤ ꯆꯥꯔꯗꯤ ꯑꯩꯈꯣꯏ ꯀꯩꯗꯧꯅꯤ? ꯑꯉꯥꯡꯗꯣ ꯄꯤꯛꯇ꯭ꯔꯨ ꯃꯃꯥꯡ ꯆꯠꯂꯤꯁꯦ ꯎꯗ꯭ꯔꯣ? ꯆꯍꯤ 2 ꯈꯛꯅꯤ꯫ ꯃꯃꯥꯡ ꯆꯠꯂꯗꯤ ꯆꯠꯂꯦ, ꯑꯩ ꯆꯠꯂꯦ꯫ ꯑꯗꯨꯒ ꯂꯩꯍꯧꯔꯣ꯫ ꯑꯩꯈꯣꯏ ꯏꯀꯥꯏꯁꯦꯀꯣ꯫ ꯃꯈꯣꯡ ꯃꯈꯨꯠ ꯄꯤꯛꯄ ꯃꯆꯥ ꯃꯥꯜꯂꯤ ꯒꯥꯔꯤꯗ ꯆꯠꯂꯤꯗꯣ꯫ ꯀꯔꯤ ꯍꯥꯏꯕ ꯃꯣꯏ? ꯑꯗꯣ ꯑꯩꯈꯣꯏꯗꯤꯅꯦ ꯁꯨꯝꯅꯦ ꯅꯨꯡꯊꯤꯟꯗ ꯑꯗꯨꯝꯅꯦ ꯆꯥꯛꯀ ꯇꯣꯛꯑꯒ ꯃꯅꯥꯛꯇꯅꯤꯅꯅꯦ ꯌꯥꯝꯅ ꯊꯥꯞꯇꯦ ꯑꯩꯈꯣꯏ ꯌꯨꯝꯗꯒꯤꯁꯨ꯫ ꯑꯗꯨꯝ ꯑꯩꯈꯣꯏ ꯖꯨꯁꯦ ꯀꯣꯏꯕ ꯊꯣꯛꯂꯦ ꯁꯨꯝ, ꯆꯥꯛ ꯂꯣꯏꯔꯦ, ꯆꯥꯔꯦ, ꯊꯛꯑꯦ, ꯀꯣꯏꯕꯅ ꯁꯨꯝ ꯂꯥꯛꯑꯦ, ꯅꯨꯡꯉꯥꯏꯌꯦ꯫ ꯑꯗꯣ ꯃꯌꯥꯝ ꯑꯃꯅꯦ ꯖꯤꯕ ꯖꯟꯇꯨ ꯍꯥꯟꯅ ꯂꯩꯔꯝꯕꯁꯤꯡꯗꯣ ꯂꯣꯏꯅ ꯁꯨꯅꯕꯗꯤ ꯍꯧꯖꯤꯛ ꯋꯥꯠꯂꯦ, ꯂꯩꯇ꯭ꯔꯦ ꯌꯥꯝꯅ꯫ ꯍꯥꯟꯅ ꯍꯦꯜꯂꯝꯃꯤ, ꯍꯧꯖꯤꯛꯇꯤ ꯀꯟꯁꯇ꯭ꯔꯛꯁꯟ ꯋꯥꯔꯛꯀ ꯃꯌꯥꯝ ꯇꯧꯋꯦ, ꯂꯝꯕꯤꯒꯁꯨ ꯂꯣꯏꯅ ꯁꯥꯏꯠꯇ ꯑꯣꯏꯔꯦ, ꯍꯥꯟꯅꯒꯤ ꯂꯝꯕꯤꯗꯣ ꯅꯠꯇ꯭ꯔꯦ, ꯍꯥꯏꯗꯤ ꯒꯦꯠꯇꯣ ꯁꯦꯝꯗꯒꯤ ꯇꯧꯔꯤ, ꯅꯥꯀꯟꯗꯩ ꯆꯠꯂꯤꯅꯤ꯫ ꯑꯗꯨꯒ ꯃꯥꯅ ꯑꯦꯔꯤꯌꯥꯁꯦ ꯌꯥꯝ ꯍꯦꯟꯅ ꯆꯥꯎꯋꯤ꯫ ꯆꯠꯄꯗ ꯑꯩ ꯂꯣꯏꯅꯃꯛꯀꯤ ꯆꯨꯝꯅ ꯚꯤꯗꯤꯑꯣꯁꯦ ꯂꯧꯕ ꯉꯝꯃꯛꯇꯔꯦ, ꯀꯩꯅꯣ ꯇꯧꯔꯦ, ꯕꯦꯇ꯭ꯔꯤꯁꯨꯅꯦ ꯆꯥꯔꯖ ꯇꯧꯕꯒ ꯃꯇꯝ ꯂꯩꯍꯧꯗ꯭ꯔꯦ, ꯃꯣꯕꯥꯏꯜꯒꯤ ꯕꯦꯇ꯭ꯔꯤꯁꯨ ꯂꯣ ꯑꯣꯏꯔꯦ꯫ ꯁꯨꯝ ꯆꯠꯂꯦ, ꯁꯨꯝ ꯑꯉꯝꯕ ꯈꯔ ꯁꯤꯌꯔ ꯇꯧꯔꯛꯏꯅꯤ ꯃꯌꯥꯝꯗ꯫ ꯆꯠꯂꯣ, ꯆꯠꯂꯣ, ꯎꯔꯛꯀꯅꯤꯍꯦ꯫ ꯌꯥꯝ ꯆꯥꯎꯕꯅꯤ ꯁꯤ꯫ ꯑꯩꯗꯤ ꯌꯥꯝ ꯅꯨꯡꯉꯥꯏꯔꯦꯕꯣ꯫ ꯑꯩꯈꯣꯏꯒꯤ ꯁꯤꯒ ꯅꯣꯔꯠ ꯏꯁꯀꯤ ꯈ꯭ꯋꯥꯏꯗꯒꯤ ꯑꯆꯧꯕ ꯖꯨꯅꯦꯕ ꯑꯩꯈꯣꯏꯒꯤ ꯒꯨꯋꯥꯍꯥꯇꯤꯒꯤ ꯖꯨꯁꯦ꯫ ꯁꯤꯒ ꯑꯔꯨꯅꯥꯆꯜꯒꯤ ꯃꯤꯁꯨ ꯂꯥꯛꯏ, ꯂꯣꯡꯗꯤꯡꯒꯤ꯫ ꯑꯩꯈꯣꯏ ꯈꯪꯅ ꯆꯥꯟꯅꯕ ꯃꯤ ꯈꯔ ꯂꯩꯕ, ꯃꯣꯏꯒꯤ ꯋꯥ ꯍꯪꯕ ꯈꯔꯅ ꯂꯩꯈꯤꯗꯕꯁꯨ ꯌꯥꯎꯔꯦ꯫ ꯑꯩꯈꯣꯏ ꯀꯩꯅꯣ, ꯑꯩꯈꯣꯏ ꯄꯣꯁꯇꯤꯡ ꯇꯥꯔꯝꯕꯗ ꯑꯪꯀꯜ ꯈꯔ ꯃꯣꯏ ꯍꯥꯎꯒꯤ ꯒꯥꯎꯕꯨꯔꯥꯀ ꯑꯣꯏꯕ ꯂꯩꯔꯝꯃꯦꯕ꯫ ꯃꯣꯏꯗꯣ ꯂꯩꯈꯤꯗꯔꯦ ꯍꯥꯏ꯫ ꯋꯥꯔꯤ ꯁꯥꯕ ꯌꯥꯝ ꯅꯨꯡꯉꯥꯏꯔꯦ ꯑꯩꯗꯤ ꯃꯣꯏꯁꯨ ꯐꯪꯅꯕ꯫ ꯀꯥꯏꯒꯤꯅꯣ ꯀꯩꯅꯣ ꯁꯨꯝ ꯋꯥꯔꯤ ꯆꯠꯄꯗ ꯋꯥꯔꯦ꯫ ꯆꯤꯡ ꯑꯗꯨꯃꯥꯏꯅ ꯄꯨꯔꯥ ꯃꯌꯥꯝ ꯑꯃ ꯆꯠꯂꯤ, ꯋꯥꯏ꯫ ꯋꯥꯕꯗꯨꯒ ꯃꯣꯏꯁꯨ ꯍꯩꯌꯥ ꯇꯧꯔꯤꯕ ꯍꯅꯨꯕꯤ ꯑꯍꯟ ꯑꯃꯅ ꯀꯩꯅꯣ ꯀꯥꯏꯗꯩ ꯂꯥꯛꯏꯅꯣ ꯍꯪꯕꯗ ꯋꯥꯔꯤꯗꯣ ꯁꯨꯝ ꯐꯪꯉꯦ꯫ ꯌꯥꯝ ꯅꯨꯡꯉꯥꯏꯔꯦ꯫ ꯈꯪꯅ ꯆꯥꯟꯅꯕ ꯃꯤ ꯉꯥꯛꯇ ꯎꯅꯔꯦ꯫ ꯃꯣꯏ ꯂꯩꯍꯧꯔꯦ, ꯑꯩꯈꯣꯏꯅ ꯃꯃꯥꯡꯗ ꯂꯥꯛꯑꯦ꯫ ꯑꯩ ꯄꯨꯟꯅ ꯚꯤꯗꯤꯑꯣ ꯇꯧꯒꯦ ꯇꯧꯕ ꯅꯨꯡꯉꯥꯏꯇꯔꯦ ꯑꯩꯗꯤ꯫ ꯑꯆꯧꯕꯗꯨꯅꯤ꯫ ꯕꯦꯝꯅ ꯍꯥꯞꯄꯤꯔꯛꯑꯣ꯫ ꯁꯦ꯫ ꯂꯥ ꯆꯠꯁꯤ꯫ ꯑꯉꯥꯡ ꯃꯆꯥ ꯄꯤꯁꯛꯁꯤ ꯃꯈꯣꯡꯗ ꯆꯠꯂꯤ ꯌꯦꯡꯉꯨ꯫ ꯀꯌꯥꯝ ꯄꯤꯛꯏ꯫ ꯃꯣꯏꯁꯤꯁꯨ ꯂꯣꯏ ꯖꯨ ꯌꯦꯡꯕ ꯂꯥꯛꯏꯅꯦ꯫ ꯁꯣꯝꯗꯁꯨ ꯃꯤ ꯂꯣꯏ ꯌꯦꯡꯅꯔꯤ ꯃꯊꯛ ꯃꯈꯥ꯫ ꯈ꯭ꯋꯥꯏꯗꯒꯤ ꯃꯆꯥ ꯁꯥꯕꯁꯤꯒ ꯊꯣꯛꯄ ꯉꯝꯗ꯭ꯔꯦ꯫ ꯃꯣꯏꯁꯨ ꯂꯣꯠ ꯂꯣꯠꯅ ꯂꯩꯔꯦ꯫ ꯍꯥꯟꯅꯗꯤ ꯃꯄꯥꯟ ꯊꯣꯛꯑꯝꯃꯤ, ꯍꯧꯖꯤꯛ ꯅꯨꯡꯁꯥꯁꯦ ꯃꯣꯏꯁꯨ ꯀꯦꯖ ꯃꯅꯨꯡꯗ ꯑꯁꯨꯝ ꯂꯩꯈꯔꯦ꯫ ꯃꯤꯅ ꯍꯧꯔꯒ ꯈꯤꯇꯪ ꯊꯣꯛꯂꯛꯏ꯫ ꯁꯤ ꯀꯌꯥꯝ ꯁ꯭ꯇꯤꯞꯅꯣ ꯌꯦꯡꯉꯣ, ꯑꯩꯈꯣꯏ ꯀꯌꯥꯝ ꯃꯊꯛꯇ ꯀꯥꯔꯛꯏꯅꯣ꯫ ꯍꯧꯖꯤꯛ ꯀꯨꯝꯃꯤꯕ ꯁꯤꯒꯩ ꯀꯨꯝꯃꯒ ꯁꯣꯝꯗꯩ ꯁꯨꯃꯥꯏꯅ ꯆꯠꯇꯣꯏꯕ꯫ ꯂꯥꯌꯟ ꯌꯦꯡꯉꯨꯅꯤ, ꯇꯥꯏꯒꯔ ꯌꯦꯡꯉꯨꯅꯤ, ꯃꯌꯥꯝ ꯋꯥꯠꯂꯤ ꯌꯦꯡꯒꯗꯕ꯫ ꯂꯥꯌꯟ꯫ ꯃꯣꯏꯗꯨꯁꯨ ꯐꯝ ꯐꯝ ꯂꯩꯔꯝꯅꯤ, ꯃꯤ ꯎꯔꯒ ꯑꯣ ꯇꯧꯔꯅꯤ꯫ ꯍꯥꯟꯅ ꯁꯤ ꯁꯤꯔꯤ ꯀꯨꯏꯔꯦ ꯂꯥꯛꯇꯕ, ꯂꯩꯔꯝꯗꯦ ꯁꯨꯃꯥꯏꯒ꯫ ꯑꯣꯟꯂꯤ ꯁꯤꯗꯅꯤ꯫ ꯍꯤꯃꯥꯂꯌꯥꯟ ꯕ꯭ꯂꯦꯛ ꯕꯤꯌꯔ ꯑꯃ ꯆꯠꯈ꯭ꯔꯦ, ꯑꯗꯨ ꯁꯣꯝꯗ ꯎꯔꯝꯃꯦ꯫ ꯑꯗꯨ ꯆꯪꯈ꯭ꯔꯦ꯫ ꯃꯣꯏ ꯀꯦꯞꯁꯤꯒ ꯂꯩꯌꯦꯕ꯫ ꯑꯗꯣ ꯁꯣꯝꯗ ꯎꯈ꯭ꯔꯦ, ꯁꯤꯒꯩ ꯂꯩꯔꯝꯃꯤ, ꯁꯣꯝ ꯆꯪꯈ꯭ꯔꯦ꯫ ꯑꯗꯣ ꯑꯁꯣꯝꯗ ꯂꯥꯛꯑꯦ ꯍꯥꯏ꯫ ꯌꯦꯡꯉꯨ ꯁꯤꯗ꯫ ꯑꯉꯥꯡꯁꯤꯡꯁꯦ ꯄꯨꯔꯥ ꯑꯦꯛꯁꯥꯏꯇꯦꯗꯅꯤꯅꯦ꯫ ꯗꯨ, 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 ꯁꯤꯗ ꯂꯥꯛꯑꯦ꯫ ꯗꯨ, ꯗꯨ, ꯗꯨ꯫ ꯃꯁꯤꯅꯤ ꯑꯩꯈꯣꯏ ꯗꯨꯟꯗꯨꯟꯒꯤ ꯚꯥꯂꯨ ꯃꯥꯃꯥ, ꯚꯥꯂꯨ ꯃꯥꯃꯥ ꯍꯥꯏꯗꯣ꯫ ꯑꯁ꯫ ꯃꯤ ꯀꯌꯥ ꯌꯥꯝꯃꯦ꯫ ꯁꯤꯅ ꯃꯥꯎꯁ ꯗꯤꯌꯔꯗꯣ ꯑꯃ ꯈꯨꯜꯂꯥꯗ ꯀꯣꯏꯔꯤ꯫ ꯃꯣꯏꯗ ꯀꯩꯁꯨ ꯔꯦꯁꯇ꯭ꯔꯤꯛꯁꯟ ꯂꯩꯇꯦ, ꯃꯣꯏꯗ ꯃꯤꯗ ꯆꯤꯛꯇꯕꯅꯤꯅꯅꯦ꯫ ꯋꯥꯔꯕ? ꯍꯥ꯫ ꯃꯤꯁꯨ ꯃꯌꯥꯝ ꯑꯃ ꯂꯥꯛꯅꯩ꯫ ꯋꯥ, ꯑꯩꯈꯣꯏꯗꯤ ꯑꯩꯈꯣꯏꯇ ꯃꯥꯅꯦ ꯑꯣꯏꯔ ꯃꯥꯅꯦ ꯈꯜꯂꯤ꯫ ꯑꯇꯩ ꯑꯇꯩ ꯃꯤꯁꯨ ꯂꯥꯛꯏ ꯁꯨꯝ꯫ ꯊꯥꯗꯣꯛꯇ꯭ꯔꯦꯅ ꯃꯥꯅ꯫ ꯁꯦ ꯂꯥꯏꯟꯁꯦ ꯇꯨꯝꯃꯤꯁꯦ ꯃꯌꯥꯝ ꯌꯦꯡꯍꯟꯒꯦ꯫ ꯅꯪ ꯀꯃꯥꯏꯅ ꯈꯪꯉꯤꯕ ꯃꯥ? ꯑꯔꯦ, ꯀꯨꯏꯔꯦꯅ ꯃꯤ ꯄꯦꯄꯔꯗꯁꯨ, ꯃꯤꯅ ꯅ꯭ꯌꯨꯁꯇꯁꯨ ꯄꯤꯗꯨ꯫ ꯂꯥꯏꯟꯁꯦ ꯐꯖꯅ ꯅꯨꯡꯉꯥꯏ ꯇꯨꯝꯃꯤ꯫ ꯍꯧꯒꯠꯇꯦ, ꯃꯣꯏ ꯈꯪꯗ꯭ꯔꯦꯁꯦ ꯃꯤ ꯂꯥꯛꯑꯦ ꯃꯣꯏꯗꯣ꯫ ꯁꯦ ꯃꯣꯏꯒꯤ ꯖꯒꯥꯁꯦ ꯀꯌꯥꯝ ꯐꯖꯅ ꯊꯝꯃꯤ꯫ ꯍꯥꯟꯅꯅꯦ ꯑꯁꯤꯐꯥꯎꯇ ꯂꯩꯔꯝꯃꯤ, ꯍꯧꯖꯤꯛ ꯃꯣꯏꯅꯅꯦ ꯁꯤꯁꯦ ꯇꯨ, ꯁꯤꯕꯣ ꯇꯨ, ꯁꯦ꯫ ꯂꯥꯎꯒꯦ꯫ ꯁꯦ ꯂꯥꯎ꯫ ꯂꯥꯎꯒꯦ꯫ ꯂꯥꯎ, ꯂꯥꯎ꯫ ꯌꯦꯡꯒꯦ, ꯑꯩ ꯖꯨꯝ ꯇꯧꯒꯦ, ꯀꯌꯥ ꯆꯥꯎꯔꯦ꯫ ꯑꯣ, ꯃꯥ ꯇꯥꯏꯒꯔꯁꯦ ꯆꯥꯎꯔꯦꯅꯦ꯫ ꯗꯨ, ꯗꯨ꯫ ꯗꯨ ꯇꯥꯏꯒꯔ ꯆꯠꯈ꯭ꯔꯦ꯫ ꯑꯅꯤꯅꯤꯅꯦꯀꯣ? ꯑꯗꯨ, ꯑꯗꯨ, ꯑꯁꯤꯒꯤ ꯎꯏ, ꯑꯩꯅ ꯖꯨꯝ ꯇꯧꯕ꯫ ꯂꯦꯡꯒꯅꯨꯕ꯫ ꯕꯥ, ꯈꯣꯡꯉꯤꯗꯧꯔꯕ? ꯀꯥꯏ ꯈꯣꯡꯉꯤ? ꯑꯗꯨ, ꯑꯗꯨ, ꯂꯦꯡꯒꯅꯨ ꯑꯗꯨ꯫ ꯑꯗꯨ, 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 ꯁꯦ ꯌꯦꯡꯉꯨ ꯁꯦ꯫ ꯑꯗꯨ, ꯁꯦ꯫ ꯑꯗꯨ, ꯁꯦ ꯌꯦꯡꯉꯨ, ꯎꯔꯣ ꯁꯦ? ꯎꯔꯕ? ꯑꯗꯨ, ꯁꯦ ꯎꯔꯕ ꯁꯦ ꯑꯗꯨ? ꯁꯤ, ꯑꯅꯤꯅꯤ, ꯑꯅꯤ꯫ ꯑꯗꯨ ꯅꯅꯥꯎꯁꯤꯒ ꯐꯖꯅ ꯎꯔꯦ ꯑꯗꯨ꯫ ꯑꯁꯤꯒ ꯐꯖꯅ ꯎꯏꯅꯦ꯫ ꯑꯗꯨꯒ ꯑꯗꯨ, ꯑꯗꯨ꯫ ꯑꯁꯤꯒ ꯑꯗꯨꯝ ꯐꯖꯅ ꯎꯏ꯫ ꯑꯅꯤꯈꯛꯅꯤꯀꯣ? Do not allow the children to climb up the railing. It may be dangerous. ꯁꯤ ꯀꯥꯈꯠꯀꯅꯨ ꯔꯦꯂꯤꯡꯗꯨꯒ꯫ ꯗꯦꯟꯖꯔ꯫ ꯐꯠ ꯂꯥꯎ ꯆꯣꯡꯅꯤ, ꯑꯦꯇꯦꯛ ꯑꯣꯏꯔ ꯇꯧꯔꯛꯀꯅꯤ꯫ ꯑꯗꯨ ꯃꯥ ꯆꯠꯂꯤꯗꯨ꯫ ꯕꯥ, ꯇꯥꯏꯒꯔ꯫ ꯑꯟꯇꯤ ꯍꯣꯏ꯫ क्या है? अभी था क्या ये? दो ठो नहीं है ना? ꯆꯠꯂꯁꯦ꯫ ꯑꯅꯤ ꯂꯩꯔꯦꯀꯣ꯫ दो ठो है। ꯂꯥ, ꯆꯠꯁꯤ, ꯆꯠꯂꯁꯤ ꯅꯣꯏ꯫ दो ठो है, दो ठो। Two, two. Two tigers. आ रहा है, आ रहा है, आ रहा है, नीचे गिर जाएगा। उसको तो खेलने के लिए दिया है। आ, आ, आ। ꯅꯨꯄꯤ ꯃꯆꯥꯁꯦ꯫ ꯂꯥ, ꯅꯨꯡꯁꯤꯠꯁꯨ ꯁꯤꯠꯂꯤꯅꯦ꯫ ꯂꯥ, ꯆꯠꯂꯁꯤ ꯂꯥ꯫ ꯂꯥ, ꯑꯇꯣꯞꯄ ꯑꯃ ꯌꯦꯡꯉꯨꯁꯤ꯫ ꯅꯥ, ꯀꯨꯝꯃꯣ꯫ ꯃꯥ ꯋꯥꯀꯤꯡ ꯆꯠꯂꯤ ꯅꯨꯡꯁꯥꯁꯤꯒ꯫ ꯑꯁ, ꯁꯤꯗꯤ ꯆꯥꯎꯋꯦꯍꯦ꯫ ꯋꯥꯎ, ꯐꯝꯈꯔꯦ꯫ ꯐꯔꯦ, ꯆꯠꯂꯁꯤ꯫ ꯁꯤ ꯑꯩꯈꯣꯏ ꯗꯨꯟꯗꯨꯟꯗꯨꯒꯤ ꯚꯥꯂꯨ ꯃꯥꯃꯥ, ꯚꯥꯂꯨ ꯃꯥꯃꯥ ꯍꯥꯏꯗꯨꯅꯦ ꯁꯤꯁꯦ꯫ ꯏꯁꯤꯡꯗ ꯐꯝꯍꯜꯂꯤꯕꯗꯨ꯫ ꯄꯨꯔꯥ গৰমত পানীত বহি, ꯄꯨꯔꯥ ꯃꯈꯥꯗ ꯏꯁꯤꯡ ꯍꯥꯞꯄꯒ ꯚꯥꯂꯨ ꯍꯥꯏꯁꯦ ꯁꯤꯒ ꯐꯝꯍꯜꯂꯤꯕ꯫ ꯃꯥ ꯐꯦꯟꯁꯨ ꯊꯥꯕꯤ꯫ ꯂꯥ ꯆꯠꯁꯤ꯫ ꯕꯕꯥ ꯂꯥꯛꯑꯣ꯫ ꯚꯥꯂꯨꯅꯤ ꯀꯌꯥ ꯆꯥꯎꯔꯤ꯫ ꯁꯤꯅꯦ welcome ꯒꯥꯏꯗꯅꯤ ꯁꯤꯁꯦ꯫ Welcome to Assam State Zoo, your guide. ꯁꯤꯒ ꯂꯣꯏ ꯑꯦꯅꯤꯃꯦꯜꯒꯤ ꯃꯃꯤꯡ ꯂꯩꯔꯦ꯫ ꯍꯨꯂꯣꯛ, ꯒꯤꯕꯣꯟ ꯀꯩ꯫ ꯑꯁꯤ ꯑꯩ ꯃꯇꯝ ꯂꯩꯇ꯭ꯔꯦ꯫ ꯐꯣꯇꯣ ꯅꯝꯒꯦ꯫ ꯇꯤꯀꯦꯠ ꯑꯁꯦ ꯖꯨꯒꯤꯅꯦ꯫ ꯇꯤꯀꯦꯠ ꯕꯨꯀꯤꯡ ꯇꯥꯏꯝ ꯄꯨꯡ 8ꯗꯒꯤꯅ 4, ꯂꯥꯁ ꯑꯦꯟꯇ꯭ꯔꯤ ꯇꯥꯏꯝ 4:30꯫ ꯁꯤꯅꯤ ꯕꯥꯏ ꯑꯣꯔꯗꯔ ꯖꯨ ꯑꯣꯊꯣꯔꯤꯇꯤ꯫ ꯑꯁꯤꯒꯅꯦ, ꯀꯩꯅꯣ, ꯒꯥꯏꯗ ꯇꯧꯅꯕꯒꯤꯅꯦ, welcome ꯒꯥꯏꯗꯅꯤ ꯁꯤꯁꯦ꯫ ꯑꯦꯅꯤꯃꯦꯜꯁꯤꯡꯁꯦ ꯀꯌꯥꯝ ꯀꯌꯥꯝ ꯂꯩ, ꯃꯃꯤꯡ ꯂꯣꯏ ꯏꯔꯒ ꯊꯝꯃꯤ, ꯗꯤꯔꯦꯛꯁꯟ꯫